ꯇꯧꯔꯦ ꯂꯩꯍꯜꯂꯝꯈꯣ ꯏꯆꯟꯕꯨ ꯊꯤꯂꯝꯂꯒ ꯍꯜꯂꯛꯂꯤꯕ ꯅꯣꯡꯗꯥꯏꯔꯦꯝꯕꯅ ꯃꯣꯕꯥꯏꯜꯗ ꯍꯥꯏꯈꯤꯕ ꯋꯥꯍꯩꯅꯤ ꯃꯣꯕꯥꯏꯜꯗꯨ ꯄꯤꯈꯥꯎꯗ ꯍꯦꯛ ꯍꯥꯞꯆꯤꯟꯈꯤꯕꯒ ꯒꯥꯔꯤꯗꯨ ꯅꯨꯡꯁꯤꯠꯀꯤ ꯃꯥꯡ ꯊꯥꯅ ꯊꯧꯒꯠꯂꯛꯏ ꯑꯦꯔꯣꯄ꯭ꯂꯦꯟ ꯑꯣꯟꯊꯣꯛꯇꯨꯅ ꯄꯥꯏꯕ ꯌꯥꯔꯝꯂꯕꯗꯤ ꯄꯥꯏꯔꯝꯒꯅꯤ ꯃꯑꯣꯡꯁꯦ ꯑꯀꯤꯕꯒ ꯂꯣꯏꯅꯅ ꯉꯪꯗꯨꯅ ꯄꯥꯏꯔꯛꯄ ꯅꯣꯡꯂꯩ ꯅꯨꯡꯁꯤꯠꯀꯤ ꯄꯥꯡꯈꯛꯅꯤ ꯅꯣꯡꯗꯥꯏꯔꯦꯝꯕꯅ ꯌꯧꯔꯛꯄꯗ ꯇꯌꯥꯜꯅ ꯈꯥꯕꯕꯨ ꯊꯠꯂꯒ ꯊꯝꯂꯝꯃꯤ ꯈꯥꯕꯁꯨ ꯉꯁꯥꯏ ꯃꯈꯩ ꯇꯌꯥꯜꯗ ꯋꯥ ꯆꯥꯎꯅ ꯆꯥꯎꯅ ꯉꯥꯡꯂꯝꯕꯅꯤ ꯑꯗꯨꯕꯨ ꯅꯣꯡꯗꯥꯏꯔꯦꯝꯕ ꯎꯔꯨꯕ ꯃꯤꯀꯨꯞꯇꯒꯤ ꯏꯊꯛ ꯊꯛꯀꯠꯈ꯭ꯔꯦ ꯃꯁꯥꯗꯣ ꯅꯣꯡꯗꯥꯏꯔꯦꯝꯕꯕꯨ ꯃꯍꯥꯛꯅ ꯎꯈ꯭ꯔꯕꯅꯤ ꯑꯁꯥꯎꯕꯒ ꯂꯣꯏꯅꯗꯨꯅ ꯂꯦꯞꯂꯤꯕ ꯅꯣꯡꯗꯥꯏꯔꯦꯝꯕꯕꯨ ꯎꯕꯗ ꯃꯔꯩ ꯈꯠꯄ ꯊꯣꯛꯈꯤꯗ꯭ꯔꯦ ꯑꯗꯨ ꯍꯥꯛꯅ ꯄꯥꯡꯗꯕ ꯀꯤꯕꯒꯤ ꯅꯠꯇꯦ ꯏꯆꯟꯒꯤ ꯃꯐꯝꯗ ꯂꯪꯖꯔꯨꯕ ꯃꯔꯥꯜꯗꯨꯒꯤꯅꯤ ꯃꯤꯒꯤ ꯃꯀꯥꯗ ꯌꯦꯠꯂꯨꯕ ꯊꯣꯛꯏ ꯅꯣꯡꯗꯥꯏꯔꯦꯝꯕꯒꯤ ꯑꯁꯥꯎꯕ ꯎꯕꯗ ꯇꯌꯥꯜꯁꯨ ꯄꯥꯈꯠꯂꯦ ꯑꯗꯨꯅ ꯍꯥꯏꯔꯛꯏ ꯅꯣꯡꯗꯥꯏꯔꯦꯝꯕ ꯇꯞꯅ ꯏꯪꯅ ꯉꯥꯡꯅꯧ ꯁꯥꯎꯒꯠꯂꯛꯀꯅꯨ ꯆꯠꯊꯣ ꯇꯌꯥꯜ ꯁꯤ ꯍꯥꯏꯗꯨꯅ ꯇꯌꯥꯜꯕꯨ ꯃꯥꯒꯤ ꯇꯨꯡ ꯑꯣꯏꯔꯞ ꯏꯟꯊꯈꯤ ꯅꯣꯡꯗꯥꯏꯔꯦꯝꯕ ꯈꯥꯕꯒꯤ ꯃꯥꯡꯗ ꯐꯟꯗꯨꯅ ꯂꯦꯞꯄꯤ ꯑꯗꯨꯒ ꯃꯤꯁꯇꯔ ꯈꯥꯕ ꯈꯥꯕ ꯈꯨꯝꯗꯦ ꯅꯣꯡꯗꯥꯏꯔꯦꯝꯕꯅ ꯈꯥꯕꯕꯨ ꯌꯦꯡꯂꯒ ꯃꯈꯥ ꯇꯥꯔꯛꯏ ꯃꯤ ꯁꯥꯊꯤꯅ ꯎꯁꯤꯠꯇ꯭ꯔꯦ ꯑꯩꯕꯨ ꯋꯥꯈꯜ ꯑꯃ ꯇꯥꯕ ꯉꯝꯖꯗ꯭ꯔꯦ ꯇꯥꯔꯛꯀꯅꯤ ꯅꯪ ꯋꯥꯈꯜ ꯇꯥꯔꯛꯀꯅꯤ ꯁꯤ ꯍꯥꯏꯗꯨꯅ ꯈꯥꯕꯒꯤ ꯃꯃꯥꯏꯗ ꯁꯥꯐꯨ ꯀꯟꯅ ꯊꯥꯖꯤꯜꯂꯤ ꯈꯥꯕ ꯎꯞꯁꯤꯟꯗꯨꯅ ꯇꯨꯏ ꯇꯌꯥꯜꯅ ꯃꯊꯥ ꯁꯥꯅ ꯑꯁ ꯇꯧꯔꯦꯗꯣ ꯁꯥꯎꯔꯒ ꯃꯀꯣꯛ ꯂꯩꯈꯠꯄꯁꯦ ꯇꯨꯔꯤꯕ ꯈꯥꯕꯕꯨ ꯐꯨꯔꯤꯠ ꯄꯥꯏꯗꯨꯅ ꯆꯤꯡꯈꯠꯂꯤ ꯈꯥꯕ ꯈꯨꯠ ꯍꯟꯒꯦ ꯈꯟꯗꯦ ꯅꯣꯡꯗꯥꯏꯔꯦꯝꯕꯕꯨ ꯌꯦꯡꯕꯇꯃꯛ ꯌꯦꯡꯉꯤ ꯑꯁꯨꯝꯅꯗꯤ ꯍꯥꯏꯖꯩ ꯏꯌꯥꯝꯕ ꯑꯩꯅ ꯏꯌꯥꯝꯕꯗ ꯀꯔꯤ ꯑꯀꯥꯏꯕ ꯇꯧꯈ꯭ꯔꯕꯒꯦ ꯀꯔꯤ ꯑꯀꯥꯏꯕ ꯇꯧꯈ꯭ꯔꯕꯒꯦ ꯍꯥꯏꯕ ꯅꯠꯇ꯭ꯔꯣ ꯅꯪꯅ ꯑꯩꯉꯣꯟꯗ ꯀꯩꯁꯨ ꯑꯀꯥꯏꯕ ꯇꯧꯗꯦ ꯑꯗꯨꯕꯨ ꯑꯩꯒꯤ ꯊꯋꯥꯏꯗ ꯅꯪꯅ ꯆꯩꯅꯥ ꯄꯤꯕ ꯀꯞꯍꯟꯕ ꯃꯗꯨ ꯑꯩꯅ ꯇꯨꯃꯤꯟ ꯂꯩꯒꯅꯤ ꯈꯟꯕ꯭ꯔꯣ ꯃꯄꯨ ꯄꯥꯟꯗꯕ ꯃꯤꯁꯛ ꯑꯃꯒꯨꯝꯅ ꯃꯥꯕꯨ ꯀꯩꯁꯨ ꯊꯑꯣꯏꯗꯅ ꯂꯧꯕꯗꯤ ꯌꯥꯔꯣꯏ ꯃꯃꯤꯠ ꯃꯅꯥ ꯁꯪꯗꯣꯛꯇꯨꯅ ꯑꯁꯨꯝꯅ ꯍꯥꯏꯔꯒ ꯈꯥꯕꯕꯨ ꯑꯃꯨꯛ ꯐꯨꯕ ꯍꯧꯒꯠꯂꯛꯏ ꯑꯗꯨꯝꯅ ꯃꯊꯣꯡ ꯃꯔꯝ ꯈꯪꯗ ꯐꯨꯔꯛꯂꯕꯗ ꯈꯥꯕꯁꯨ ꯁꯥꯎꯔꯛꯂꯦ ꯈꯨꯠ ꯍꯜꯂꯛꯂꯦ ꯑꯅꯤꯗꯣ ꯑꯣꯟꯁꯤꯟꯅꯗꯨꯅ ꯐꯨꯗꯠꯅꯔꯛꯏ ꯐꯨꯅꯒꯅꯣꯃꯦ ꯈꯠꯅꯒꯅꯨ ꯅꯣꯏꯅꯦ ꯅꯣꯡꯗꯥꯏꯔꯦꯝꯕ ꯈꯥꯕ ꯈꯠꯅꯒꯅꯨ ꯍꯥꯏꯔꯒ ꯑꯌꯣ ꯁꯤꯔꯦ ꯑꯁ ꯈꯥꯝꯗꯣꯛꯀꯦ ꯍꯣꯠꯅꯔꯨꯕ ꯇꯌꯥꯜ ꯑꯅꯤꯗꯨꯅ ꯐꯨꯅꯕꯗ ꯃꯉꯣꯟꯗ ꯑꯣꯏꯅ ꯄꯥꯜꯂꯛꯂꯤꯕ ꯃꯐꯝꯗꯨ ꯅꯥꯜꯂꯒ ꯐꯩ ꯈꯥꯃꯣꯏ ꯀꯨꯝꯍꯩ ꯌꯦꯡꯒꯦ ꯃꯤꯆꯪ ꯆꯪꯂꯨꯔꯁꯨ ꯁꯥꯎꯔꯛꯀꯅꯤ ꯃꯁꯤꯒꯤ ꯑꯔꯤꯕ ꯑꯁꯤꯁꯨꯅꯦ ꯑꯗꯨꯅ ꯀꯨꯝꯍꯩ ꯌꯦꯡꯒꯦ ꯐꯨꯅꯧ ꯉꯝꯊꯣꯛꯅꯧ ꯅꯣꯏ ꯉꯝꯊꯣꯛꯅꯧꯕ ꯀꯥꯎꯁꯜꯂꯣ ꯐꯨꯗꯠꯂꯣ ꯂꯥꯎꯗꯨꯅ ꯃꯐꯝ ꯑꯃꯗ ꯐꯝꯂꯒ ꯑꯅꯤꯗꯨꯅ ꯈꯠꯅꯔꯤꯕꯗꯣ ꯌꯦꯡꯂꯒ ꯂꯩ ꯅꯣꯡꯗꯥꯏꯔꯦꯝꯕꯅ ꯉꯝꯂꯞ ꯐꯨꯔꯤ ꯈꯥꯕꯕꯨ ꯈꯖꯤꯛꯇꯒꯤ ꯈꯥꯕꯕꯨ ꯅꯣꯡꯗꯥꯏꯔꯦꯝꯕꯅ ꯐꯨꯈ꯭ꯔꯦ ꯈꯥꯕ ꯃꯈꯨꯠ ꯍꯟꯕ ꯉꯝꯈꯤꯗ꯭ꯔꯦ ꯈꯨꯠ ꯍꯟꯕ ꯉꯝꯂꯛꯇ꯭ꯔꯕꯗ ꯅꯣꯡꯗꯥꯏꯔꯦꯝꯕꯁꯨ ꯈꯨꯠ ꯊꯥꯕ ꯂꯦꯞꯄꯤ ꯑꯗꯨꯒ ꯑꯀꯣꯏꯕꯗꯨ ꯀꯣꯏꯌꯦꯡ ꯌꯦꯡꯕ ꯍꯧꯔꯛꯏ ꯃꯇꯥꯎꯒꯤ ꯃꯤꯍꯨꯜ ꯈꯪꯕ ꯇꯌꯥꯜ ꯐꯝꯂꯒ ꯌꯦꯡꯂꯝꯕꯗꯩ ꯆꯦꯜꯂꯛꯂꯦ ꯅꯣꯡꯗꯥꯏꯔꯦꯝꯕꯅ ꯃꯐꯝ ꯑꯗꯨꯋꯥꯏꯗ ꯇꯥꯔꯝꯕ ꯅꯨꯡꯗꯨꯝ ꯑꯃ ꯈꯨꯜꯂꯒ ꯈꯥꯕꯒꯤ ꯃꯀꯣꯛꯇ ꯊꯣꯝꯗꯠꯀꯦ ꯍꯣꯠꯅꯔꯛꯏ ꯑꯗꯨꯕꯨ ꯊꯣꯝꯗ꯭ꯔꯤꯉꯩꯗ ꯇꯌꯥꯜꯅ ꯐꯥꯈ꯭ꯔꯦ ꯀꯩꯅꯣ ꯉꯥꯎꯔꯕꯣ ꯃꯤ ꯍꯥꯠꯂꯒꯦ ꯍꯥꯏꯔꯕ ꯍꯥꯠꯂꯒꯦ ꯃꯁꯤ ꯍꯥꯠꯇꯣꯛꯈꯤꯕꯅ ꯐꯔꯕꯅꯤ ꯃꯥꯅ ꯍꯤꯡꯗꯨꯅ ꯂꯩꯔꯒ ꯃꯉꯣꯟꯗ ꯆꯩꯅꯥ ꯀꯛ ꯄꯤꯗꯨꯅ ꯂꯩꯒꯗꯧꯔꯦ ꯃꯥ ꯍꯥꯠꯇꯣꯛꯂꯒ ꯑꯩ ꯋꯥꯏ ꯁꯪꯒꯅꯤ ꯊꯥꯗꯣ ꯑꯩꯕꯨ ꯐꯥꯒꯅꯨ ꯇꯌꯥꯜꯅ ꯅꯨꯡꯗꯨꯝ ꯑꯗꯨ ꯃꯨꯜꯂꯒ ꯂꯥꯛꯇꯅ ꯂꯪꯊꯣꯛꯈ꯭ꯔꯦ ꯑꯗꯨꯒ ꯁꯥꯎꯔꯞ ꯆꯩꯔꯛꯏ ꯃꯥꯒꯤ ꯃꯔꯨꯞꯄꯨ ꯍꯩ ꯑꯉꯥꯎꯕ ꯃꯤꯔꯣꯜ ꯊꯨꯡꯗꯕ ꯀꯣꯛꯆꯥꯛ ꯅꯨꯄꯥꯁꯦ ꯍꯥꯠꯇꯣꯛꯂꯒ ꯅꯪꯅ ꯀꯩꯁꯨꯝ ꯁꯪꯗ ꯂꯩꯈ꯭ꯔꯣ ꯑꯗꯨꯒ ꯏꯆꯦꯜꯗꯨꯅ ꯅꯨꯄꯥ ꯑꯇꯣꯞꯄ ꯑꯃ ꯂꯧꯖꯈ꯭ꯔꯅꯤ ꯃꯤꯍꯥꯠꯄ ꯅꯪꯕꯨ ꯃꯥꯅ ꯅꯨꯡꯁꯤꯕꯤꯒꯗ꯭ꯔꯣ ꯈꯥꯕꯅ ꯆꯤꯡꯅꯔꯝꯕꯗꯨ ꯆꯨꯝꯂꯦ ꯅꯣꯡꯗꯥꯏꯔꯦꯝꯕꯅ ꯃꯥꯕꯨ ꯐꯨꯔꯤꯕꯁꯤꯒꯤ ꯃꯔꯝ ꯏꯆꯟꯒꯤ ꯍꯛꯀꯟꯒꯤꯅꯤ ꯈꯪꯂꯕꯗ ꯅꯣꯛꯐꯦꯠ ꯇꯧꯔꯛꯏ ꯑꯗꯨꯕꯨ ꯃꯥꯅ ꯅꯣꯛꯂꯤꯕꯗꯣ ꯅꯣꯡꯗꯥꯏꯔꯦꯝꯕꯒꯤ ꯃꯐꯝꯗꯗꯤ ꯀꯔꯦꯝ ꯀꯊꯥꯏꯅꯔꯤꯕꯅꯤ ꯈꯟꯈ꯭ರೆ ꯈꯥꯕꯒꯤ ꯅꯥꯛꯇ ꯆꯪꯁꯤꯜꯂꯒ ꯃꯌꯥ ꯆꯤꯛꯇꯨꯅ ꯅꯉꯣꯟꯗ ꯃꯤ ꯎꯁꯤꯠꯇꯕ ꯑꯃ ꯌꯥꯎꯔꯤ ꯃꯗꯨꯒꯤꯅꯤ ꯑꯩꯅ ꯅꯪꯕꯨ ꯐꯨꯔꯤꯕ ꯇꯣꯛꯈꯤꯗ꯭ꯔꯥ ꯈꯜꯂꯒ ꯑꯁꯨꯝ ꯌꯦꯡꯕꯅꯤ ꯇꯣꯛꯄ ꯀꯧꯕ ꯂꯩꯇꯦ ꯅꯈꯣꯏ ꯁꯦꯜ ꯄꯥꯏꯕ ꯃꯆꯥ ꯃꯁꯨꯁꯤꯡꯁꯤꯅ ꯃꯤ ꯑꯁꯥ ꯎꯁꯤꯠꯇ꯭ꯔꯤꯁꯤ ꯀꯩꯒꯤꯅꯣ ꯆꯤꯝꯕꯥꯜꯗ ꯊꯣꯛꯂꯤꯕ ꯏꯗꯨ ꯇꯩꯊꯣꯛꯂꯒ ꯏꯌꯥꯝꯕꯅ ꯑꯩꯕꯨ ꯐꯨꯔꯤꯕꯁꯤ ꯏꯆꯟꯒꯤꯗꯃꯛꯅꯤ ꯅꯠꯇ꯭ꯔꯥ ꯃꯗꯨ ꯈꯪꯖꯤꯜꯂꯨ ꯈꯪꯂꯤꯕꯗꯨ ꯐꯔꯕꯅꯤ ꯉꯁꯤꯅ ꯑꯔꯣꯏꯕ ꯑꯣꯏꯌꯨ ꯃꯥꯒ ꯎꯅꯕ ꯃꯥꯕꯨ ꯆꯩꯅꯥ ꯄꯤꯕ ꯃꯗꯨ ꯅꯠꯇꯅ ꯃꯈꯥ ꯇꯥꯅ ꯍꯦꯛ ꯃꯥꯒꯤ ꯂꯝꯕꯤꯗ ꯇꯤꯡꯈꯪ ꯑꯣꯏꯒꯦ ꯈꯜꯂꯛꯂꯕ ꯅꯪ ꯑꯩꯅ ꯍꯥꯠꯇꯣꯛꯀꯅꯤ ꯍꯥꯏꯔꯤꯕꯁꯤꯅꯤ ꯁꯣꯏꯗꯅ ꯍꯥꯠꯀꯅꯤ ꯏꯌꯥꯝꯕꯅ ꯑꯁꯨꯝꯅ ꯃꯥꯒꯤꯗꯃꯛ ꯂꯦꯞꯄꯤꯔꯤꯕ ꯁꯤꯒꯤꯗꯃꯛ ꯅꯅꯥꯎꯅ ꯊꯥꯒꯠꯆꯔꯤ ꯑꯩꯃꯛꯅ ꯉꯝꯈꯤꯗ꯭ꯔꯕ ꯊꯧꯗꯥꯡ ꯏꯌꯥꯝꯕꯅ ꯄꯥꯡꯊꯣꯛꯂꯤ ꯑꯩ ꯅꯨꯡꯉꯥꯏꯔꯦ ꯏꯌꯥꯝꯕ ꯃꯥꯒꯤꯗꯃꯛ ꯁꯤꯕꯒꯤꯗ ꯄꯥꯝꯕꯣꯝ ꯇꯤꯡꯕꯤꯕ ꯏꯉꯝꯕ ꯏꯌꯥꯝꯕꯝ ꯂꯩꯔꯦ ꯈꯟꯕꯗ ꯍꯩ ꯅꯪꯅ ꯊꯥꯒꯠꯄ ꯄꯥꯝꯕ ꯃꯤ ꯅꯠꯇꯦ ꯑꯩ ꯀꯣ ꯅꯪ ꯀꯟꯕꯤ ꯍꯧꯅ ꯁꯥ ꯃꯥꯒ ꯑꯃꯨꯛ ꯍꯟꯅ ꯎꯅꯒꯅꯨ ꯃꯉꯣꯟꯗ ꯌꯦꯠꯀꯅꯨ ꯅꯠꯇꯦ ꯅꯪ ꯁꯤꯕꯨ ꯀꯔꯝꯕ ꯂꯥꯏꯅ ꯁꯥꯕ ꯃꯤꯁꯛꯅꯣꯕ ꯍꯥ
nang ware na wadana leiriba nupi mcha aduda matengiba nang na pamlibase magi sadong setlaga chabudra nate madumna haibiganu iyamba haidaba yadabani haise wakhal yam tamandabadugi nangi awabadu khakna awabu aina uba migi awabaduna awabu aina ulawdaba wata padaba na khoigi hona sani na khoina wabaduna maroi khanba awaba machadi mana wari basa adumna misu waramgani khanduna minumsi chawbani madugi kudong chaba lawna bu hona banatro mana kya wana le kaya wana khangi kaya wana hinglamgani na kok masadu da khanthadabra khabagi makokta nongdare bagi khudomina tak tak thengi achumba ngak ta hairaklabada khumba ngamdre nongdare baso chaiba leptri namitana sa udre uhanbiyu haiduna nangna minushi leita hundo piramlabi nupi mcha adukishi mathakta masung mamanabi khunnamatadagi homin kaminarakpini khanda nangonda khudong chaba fangduna namlai leisinkiba nupidugi awaba koknabagidamak noina thamoi singkop chana thugai biramlabi magi mafamda haijaba satpa matamamda nangna nupi mcha asida nupi chelurasu magal hongse haiki adubu nangna chelakliba thamoi pandabi nupidudadi luongba toksi nang mabu pamde luongma ngamoi isangil hongena haikibra khumona chindo saptramda laukhalai sauman kibana hakchangni inong dairemba khabasu magi asoiba masing sumsum hengalakpugum tawrakle kachin koya yauna uba ngamakle ningamdana penana khumlei haikide ai madu haikide maduna takpadi nangni chanbo aranba tanaba sinki nupi cheluraba nupa amada namlai lesinbagi maral pumba taisinaba honaki nangi asoibadidi kupsilaga thamba pamki namana chi anigi izatpusu manghanba pamkide makhoi hena lumna laukibani nongdairembana hairakpo hai khuding khaba mathamoi puba sumngamlaktrabani adubu hogatuna chenbadi ngamdre lepa kauba naide nongdaiso matamduda nangni janbu laugi hairabadi kaisu leiba thabak natkide napaga fudokfam onaki pangdaba nangna achumba saknabu honabada nupim chasida surusuru naiki nangna lauriba nupidu ichanbu nungshirabadi lauramdaba yaina nupani mukpa ngamdro nang khakta natene aina ngakliba nangbu poklibi namadusuni lairik laisu aduk ahiba miyamni kai khumnariba misaktuna aduk hanthaba wakhal khanba aigi madi panganu iyamba palle kedoge habno masu makokni nupim chasibu awaba pibada moina pamde wayong sade ne inthokibani matamduda nupim sasina kaya wakhal hantaramgani ikairamgani siningba poklangmani masagi punsibu masana hanthana lawjaramgani mirak tinbada ikaiba pokcharamgani madu kaisu khangda sagai mutrabadi gaina mamairu thangalaga nupiduna lotsila thamjaba wari dubo sebak phakpa ngami asnongdaremba yare kedorage mamai pandabo oizaba thiba mi ngaktana punsila leiba imungni kaisu kanaro wa mangnabani adu sharuk chasilo tayalna magi marupu khamjilai madu tade nongdairemba khababu cheiba lepte nupim chadana mamaba suki matik nungsije maramsina thokliba thaudoktuna mamabu kafanba pamkhide mapa amadi mabungi hakta fangkiba awabado mamagi mafamda fanganingde awaba pumba lotsila wana khangjabado nakhoi na mana sana arema tahalle masidabu nakhoi se karamba moongda kari haina khallo haibano khaba minche na wisile waraba ta khoda mana nangida ma pangthoki yarakliba thabakto kari karam pangthokani nang khangbra khangdi haibagum khaba nongdaire babu yingle madu fawa khangdaba nang matam kuina punsiboyo mamagi athang ngaklaba mabu warau hankiba aigi wahai kharadagi nakhoina piriba chainado khangbo wabadagi magi thawai kathoklaga nangi wasaktuga sinaba mak taibang palsida hingduna lainingre sirage chapyuna lepkhre madugidamang maga michana duna magi mamit anido urakliba nangna madu fawa khangdana halakpa iyamba he apangba habigi taso taibang miyoiba amana fana yamna minam bangalabso awaba lotsilabso miyoiba magi paliba mit anidunadi kainunungda minamdabani madu khangbangam hamthokpani misak amabu misak amana thamoisena nungshirabadi nungsiba khuding mit yengdagi haurakpani kainaramdai mikuptasu mit yengdubu yenglamlabadi kanasu kainaroi taibang palda nungsiba misak amana nungshiriba misak adugi mit yengi marol mit yengi ingit mit yengi paudang khol khanggadabani khangpham thokpani madu khangbangamdrabadi nungsibado minamba iyamba ai mabu khamluge mana dum tokhiba yaroi he haipa sarakano nathau natana nathau sarakano ko chai chari basigi maram khangjadri chaki gero mai manakta nang naksin be yaroi
ꯅꯛꯁꯤꯟꯒꯦ ꯈꯜꯂꯕꯗꯤ ꯄꯟꯖꯥꯎꯒ ꯉꯥꯛꯂꯤꯕ ꯑꯩꯕꯨ ꯍꯥꯟꯅ ꯂꯥꯜꯂꯒ ꯆꯠꯄ ꯉꯝꯅꯕ ꯍꯣꯠꯅꯈꯣ 마부 팅바 마부 감바 마부 하라우한바 마부 녹한바 마부 둥아이한바 마부 까판바 아이기 학니 아이기니 까라암타나 마시기 학세문 망암로이 마데 아이기니 아이기 타와이 아이 칵다기 아이다나 잉자가다바 아이다나 세나자가다바 아이기 타모이라 까능다 칵렉사 타만가니 카부 부닥 일람라가 마마이 레이톡투나 묵투나 마콩 탕키 싹사바 야키도이로 아이 파우바 야 쿰레 호이데 이카이바 ꯈꯪꯗꯕ ꯃꯥꯏ ꯄꯥꯟꯗꯕ ꯃꯤꯅꯕꯨ ꯌꯦꯠꯇ ꯇꯥꯔꯒ ꯑꯣꯏꯗꯤ ꯍꯩꯗꯣꯛꯈꯤ ꯍꯥꯏꯕꯗꯨꯅꯤ ꯗꯌꯥꯜꯁꯨ ꯑꯁꯨꯝꯅ ꯈꯥꯕꯕꯨ ꯀꯔꯦꯝꯅꯔꯒ ꯅꯣꯡꯗꯥꯏꯔꯦꯝꯕꯒꯤ ꯇꯨꯡ ꯏꯟꯅꯈꯤ ꯅꯣꯡꯗꯥꯏꯔꯦꯝꯕꯅ ꯏꯆꯟꯒꯤ ꯄꯨꯟꯁꯤ ꯋꯥꯔꯤ ꯃꯀꯣꯛꯇꯒꯤ ꯂꯣꯏꯕ ꯐꯥꯎꯕ ꯁꯤꯠ ꯅꯥꯟꯅ ꯈꯪꯂꯝꯂꯦ ꯆꯤꯊ ꯅꯥꯟꯊ ꯃꯆꯦꯠ ꯑꯃꯠꯇ ꯌꯥꯎꯗ ꯈꯪꯗꯕ ꯍꯥꯏꯕꯗꯨ ꯂꯩꯇ꯭ꯔꯦ ꯂꯩꯀꯨꯠ ꯂꯩꯔꯥꯏ ꯈꯛꯇ ꯀꯨꯝꯗꯨꯅ ꯅꯨꯄꯤ ꯃꯆꯥ ꯑꯁꯤꯒꯤꯗꯃꯛ ꯃꯍꯥꯛꯅ ꯇꯧꯕ ꯉꯝꯂꯣꯏꯔꯤꯕ ꯂꯩꯇ꯭ꯔꯦ ꯈꯥꯕꯨꯗ ꯎꯠꯂꯝꯂꯦ ꯏꯆꯟ ꯃꯥꯒꯤ ꯃꯐꯝꯗ ꯐꯣꯡꯅ ꯎꯠꯊꯣꯛꯇ꯭ꯔꯕꯁꯨ ꯃꯁꯤꯃꯛꯅ ꯏꯆꯟꯒꯤ ꯃꯃꯤꯒꯨꯝ ꯏꯟꯅꯕ ꯉꯝꯂꯛꯈꯤꯕꯅꯤ ꯅꯣꯡꯗꯥꯏꯔꯦꯝꯕꯅ ꯅꯨꯄꯤꯃꯆꯥ ꯑꯁꯤꯕꯨ ꯊꯦꯡꯅꯕ ꯍꯦꯛ ꯊꯦꯡꯅꯈꯤꯕ ꯃꯤꯀꯨꯞꯇꯒꯤ ꯊꯃꯣꯏꯗ ꯑꯋꯥꯕ ꯀꯌꯥ ꯂꯣꯠꯇꯨꯅ ꯊꯝꯂꯤ ꯍꯥꯏꯕ ꯈꯪꯈꯤꯕꯅꯤ ꯑꯗꯨꯕꯨ ꯈꯪꯗꯕ ꯁꯥꯔꯒ ꯂꯩꯈꯤꯕꯅꯤ ꯍꯜꯂꯛꯄꯒꯤ ꯂꯝꯕꯤꯗꯅꯤ ꯈꯥꯕꯅ ꯂꯩꯍꯧꯔꯤꯕ ꯃꯥꯏꯀꯩ ꯑꯗꯣꯝꯗ ꯍꯥꯏꯔꯞ ꯌꯦꯡꯂꯒ ꯗꯌꯥꯜꯅ ꯀꯩꯒꯤꯅꯣ ꯃꯤ ꯃꯆꯥꯗꯣ ꯑꯗꯨꯛ ꯊꯤꯅ ꯐꯨꯕꯤꯔꯤꯗꯣ ꯍꯥꯠꯇꯣꯛꯀꯦ ꯇꯧꯕꯅꯤ ꯃꯥ ꯅꯪꯅ ꯈꯥꯝꯃꯛꯄꯩ ꯃꯔꯥꯏꯕꯛ ꯐꯔꯕꯅꯤ ꯑꯁꯥꯎꯕꯒꯤ ꯅꯨꯡꯁꯥ ꯁꯣꯔ ꯍꯣꯜꯂꯤ ꯍꯧꯖꯤꯛꯁꯨ ꯅꯣꯡꯗꯥꯏꯔꯦꯝꯕ ꯃꯗꯨ ꯈꯪꯂꯕꯗ ꯗꯌꯥꯜꯅ ꯑꯩꯁꯨ ꯐꯨꯕ ꯌꯥꯎꯔꯛꯁꯤꯔꯅ ꯇꯧꯕꯅꯤ ꯐꯨꯕꯗꯤ ꯌꯥꯝ ꯐꯨꯅꯤꯡꯕ ꯍꯦꯛ ꯌꯥꯎꯔꯨꯕꯗ ꯅꯪꯅ ꯇꯧꯔꯛꯀꯗꯕ ꯁꯞꯇ꯭ꯔꯗꯨ ꯈꯪꯕꯗꯩ ꯇꯨꯃꯤꯟ ꯀꯨꯝꯃ ꯌꯦꯡꯕ ꯌꯥꯎꯔꯛꯑꯃꯗꯤ ꯅꯪꯁꯨ ꯇꯣꯠꯄ ꯑꯗꯨꯝ ꯌꯥꯎꯔꯦ ꯏꯁ ꯌꯥꯝ ꯀꯟꯕ ꯃꯑꯣꯡꯗ ꯑꯃꯗꯨꯁꯨ ꯃꯈꯨꯠ ꯍꯜꯂꯛꯄꯤꯒ ꯇꯧꯔꯤ ꯁꯥꯍꯤꯡ ꯉꯥꯍꯤꯡ ꯆꯥꯕ ꯀꯩꯗꯧꯅ ꯇꯧꯕ ꯅꯨꯄꯥꯅꯤ ꯈꯪꯗ ꯇꯧꯖꯔꯤꯅꯤꯗ ꯑꯗꯨꯕꯨꯗꯤ ꯁꯥꯎꯕꯨ ꯁꯥꯎꯔꯕ ꯍꯤꯡꯆꯥꯏ ꯌꯥꯏꯇꯝꯕꯅꯤ ꯅꯪꯅ ꯑꯣꯏꯔꯤꯕꯁꯦ ꯑꯗꯨꯕꯨ ꯀꯩꯒꯤꯅꯣ ꯈꯣꯏ ꯃꯥꯒ ꯄꯥꯕꯒꯗ ꯍꯪꯗꯧ ꯃꯉꯥꯏꯔꯦ ꯄꯣꯛꯄꯗꯤ ꯖꯤꯟꯗ ꯌꯥꯎꯔꯛꯄꯅꯤ ꯑꯩꯅ ꯅꯠꯇꯦ ꯃꯗꯨꯏ ꯑꯉꯥꯡꯗꯨꯕꯨ ꯋꯥꯈꯜ ꯇꯥꯔꯝꯅꯗ꯭ꯔꯣ ꯇꯥꯒꯦ ꯇꯥꯔꯣꯏ ꯇꯣ ꯑꯗꯨꯛ ꯊꯤꯅ ꯐꯨꯔꯝꯂꯗꯐꯥꯎ ꯋꯥꯈꯜ ꯇꯥꯗ꯭ꯔꯗꯤ ꯁꯤꯖꯈꯤꯕ ꯌꯥꯔꯦ ꯑꯗꯣ ꯅꯪꯅ ꯉꯥꯡꯂꯝꯂꯤꯗꯨꯕꯨ ꯃꯤ ꯃꯇꯩ ꯃꯅꯥꯎ ꯍꯥꯠꯅꯔꯣꯏꯗ꯭ꯔꯕ ꯃꯃꯥ ꯃꯆꯥ ꯈꯠꯅꯗꯅ ꯁꯂꯥꯛ ꯁꯥꯔꯅꯤꯕ ꯀꯩꯁꯨ ꯇꯧꯔꯣꯏ ꯀꯃꯥꯏ ꯈꯪꯂꯤꯕ ꯈꯪꯕꯩ ꯋꯥ ꯅꯠꯇꯦ ꯃꯗꯨꯏ ꯑꯉꯥꯡꯗꯨ ꯏꯆꯟꯕꯨ ꯌꯥꯝ ꯅꯨꯡꯁꯤ ꯑꯃꯨꯛ ꯍꯟꯅ ꯏꯆꯟꯅ ꯇꯥꯕꯗ ꯅꯨꯡꯉꯥꯏꯔꯣꯏꯗꯕ ꯊꯕꯛ ꯇꯧꯔꯛꯀꯅꯤ ꯊꯥꯖꯗꯦ ꯑꯁꯨꯝꯅ ꯃꯔꯨꯞ ꯑꯅꯤꯗꯣ ꯍꯟꯃꯤꯟꯅꯈꯤ ꯅꯣꯡꯗꯥꯏꯔꯦꯝꯕꯅ ꯐꯨꯗꯦꯛꯂꯝꯕꯒꯤ ꯈꯥꯕ ꯃꯌꯨꯝ ꯌꯧꯔꯛꯄꯗ ꯄꯨꯡꯇꯦꯛ ꯇꯦꯛꯂꯦ ꯍꯛꯆꯥꯡꯗꯣ ꯃꯥꯕꯨ ꯉꯥꯏꯔꯝꯂꯤꯕ ꯃꯆꯦ ꯑꯃꯗꯤ ꯃꯃꯥꯅ ꯃꯥꯕꯨ ꯑꯣꯛꯇꯨꯅ ꯍꯪꯉꯤ ꯃꯦꯂꯩꯅ ꯃꯧꯄꯥꯕꯨ ꯐꯝꯊꯍꯟꯗꯨꯅ ꯀꯩꯗꯧꯔꯦ ꯁꯣꯛꯂꯕꯗꯤ ꯈꯨꯝꯗꯦ ꯈꯥꯕ ꯄꯤꯌꯥꯏꯅꯨꯅ ꯑꯃꯨꯛ ꯍꯪꯂꯛꯏ ꯅꯨꯄꯤ ꯃꯆꯥꯗꯨꯒ ꯎꯅꯔꯛꯇ꯭ꯔꯕ꯭ꯔꯣ ꯎꯅꯔꯛꯏ ꯈꯨꯝꯂꯒ ꯁꯣꯛꯇꯨꯅ ꯍꯜꯂꯛꯄꯁꯤꯗ ꯃꯕꯨꯛ ꯐꯠꯂꯛꯇꯦ ꯃꯦꯂꯩꯗꯣ ꯉꯥꯏꯈꯣ ꯏꯕꯨꯡꯉꯣ ꯅꯪꯅ ꯁꯣꯛꯇꯨꯅ ꯍꯜꯂꯛꯂꯤꯕꯁꯤ ꯅꯨꯄꯤ ꯃꯆꯥꯗꯨꯅ ꯃꯕꯨꯡ ꯄꯨꯗꯨꯅ ꯂꯥꯛꯂꯒ ꯐꯨꯍꯜꯂꯛꯂꯤꯕ꯭ꯔꯥ ꯃꯗꯨꯃꯛ ꯍꯦꯛ ꯇꯧꯔꯛꯄ꯭ꯔꯥ ꯏꯕꯨꯡꯉꯣ ꯏꯃꯥꯗ ꯍꯥꯏꯌꯨ ꯅꯆꯦꯅ ꯍꯥꯏꯔꯤꯕꯁꯤ ꯆꯨꯝꯒꯗꯧꯔꯤꯕ꯭ꯔꯥ ꯄꯤꯌꯥꯏꯅꯨꯁꯨ ꯈꯪꯅꯤꯡꯅ ꯍꯪꯂꯛꯄꯅꯤ ꯃꯆꯦ ꯑꯃꯗꯤ ꯃꯃꯥꯒꯤ ꯋꯥꯗꯨ ꯇꯥꯕꯗ ꯆꯤꯝꯕꯥꯜ ꯊꯣꯛꯇ ꯃꯕꯨꯛꯇ ꯈꯟꯖꯩ ꯑꯣ ꯀꯌꯥꯗ ꯄꯨꯛꯆꯦꯜ ꯐꯠꯇ꯭ꯔꯤꯕ ꯅꯈꯣꯏꯒꯤ ꯐꯠꯇꯕꯗꯨ ꯍꯜꯂꯕ꯭ꯔꯥ ꯈꯜꯂꯨꯕꯅꯤ ꯑꯗꯨꯕꯨ ꯄꯨꯝꯅꯃꯛ ꯃꯁꯥꯒꯤ ꯑꯣꯏꯖꯕ ꯊꯤꯕꯒꯤꯗꯃꯛ ꯇꯧꯁꯤꯟꯅꯕ ꯃꯕꯨꯛꯇ ꯈꯟꯕ ꯋꯥꯐꯝꯁꯤ ꯅꯝꯁꯤꯟꯗꯨꯅ ꯃꯆꯤꯟꯗꯅ ꯑꯃ ꯍꯥꯏꯔꯛꯏ ꯏꯃꯥ ꯏꯆꯦ ꯃꯍꯥꯛꯄꯨ ꯂꯥꯟꯅ ꯂꯧꯕꯤꯒꯅꯨ ꯑꯗꯨꯝꯅ ꯇꯧꯔꯛꯀꯗꯕ ꯅꯨꯄꯤ ꯃꯆꯥ ꯅꯠꯇꯦ ꯃꯤꯒꯤ ꯏꯃꯨꯡꯗꯤ ꯋꯥꯈꯜ ꯐꯠꯇꯅ ꯈꯟꯕ ꯍꯩꯇꯕꯅꯤ ꯑꯩꯈꯣꯏꯗꯅ ꯐꯠꯂꯨꯗꯕ ꯈꯛꯇꯅꯤ ꯃꯃꯥ ꯑꯃꯗꯤ ꯃꯆꯦꯕꯨ ꯆꯩꯔꯨꯕ ꯉꯝꯗꯕꯅ ꯃꯈꯣꯏꯒꯤ ꯐꯠꯇꯕ ꯋꯥꯈꯜꯗꯣ ꯈꯔꯇ ꯑꯣꯏꯔꯕꯁꯨ ꯈꯟꯊꯅꯕ ꯍꯥꯏꯔꯤ ꯃꯁꯤꯅ ꯂꯣꯏꯕ ꯅꯠꯇ꯭ꯔꯦ ꯎꯠꯅ ꯋꯥꯏꯅ ꯄꯨꯝꯅꯃꯛ ꯀꯨꯞꯁꯤꯟꯗꯨꯅ ꯏꯆꯟꯒꯤ ꯌꯥꯏꯐꯅꯕ ꯃꯥꯌꯣꯡ ꯌꯥꯒꯦ ꯆꯞ ꯌꯨꯡꯅ ꯂꯦꯞꯈ꯭ꯔꯦ ꯂꯝꯕꯤꯗ ꯑꯩꯒꯤ ꯒꯥꯔꯤꯅ ꯁꯥꯏꯀꯜ ꯊꯧꯔꯒ ꯂꯥꯛꯄ ꯑꯉꯥꯡ ꯑꯃ ꯊꯦꯡꯉꯨꯔꯦ ꯑꯗꯨꯒꯤꯅꯤ ꯍꯥ ꯒꯥꯔꯤ ꯁꯣꯛꯄ꯭ꯔꯣ ꯏꯆꯥꯗꯤ ꯀꯌꯥꯝ ꯐꯨꯔꯛꯄ ꯃꯈꯣꯏꯅ ꯄꯤꯌꯥꯏꯅꯨꯅ ꯍꯪꯉꯛꯂꯤ ꯈꯥꯕ ꯃꯃꯥꯕꯨ ꯋꯥꯍꯪꯅ ꯌꯣꯝꯕ ꯃꯤꯠꯌꯦꯡꯅ ꯌꯦꯡꯖꯩ ꯑꯁꯨꯛ ꯆꯥꯎꯕ ꯊꯥꯛꯇ ꯑꯣꯖꯥ ꯑꯣꯏꯅ ꯁꯤꯟ ꯄꯥꯡꯂꯤꯕꯤ ꯃꯃꯥꯅ ꯃꯤꯒꯤ ꯃꯆꯥ ꯒꯥꯔꯤꯅ ꯊꯦꯡꯂꯝꯕ ꯑꯗꯨꯕꯨꯗꯤ ꯍꯪꯂꯗꯦ ꯃꯆꯥ ꯈꯛꯇ ꯋꯥꯖꯩ ꯃꯃꯥꯃꯛꯅ ꯃꯁꯥꯒꯤ ꯑꯣꯏꯖꯕꯇ ꯈꯟꯕꯗ ꯃꯆꯥ ꯑꯣꯏꯔꯤꯕ ꯈꯥꯕ ꯄꯨꯛꯅꯤꯡ ꯂꯧꯁꯤꯟ ꯁꯣꯟꯕ ꯃꯤꯁꯛ ꯑꯣꯏꯕꯅꯤ ꯈꯥꯕ ꯃꯕꯨꯛꯇ ꯅꯣꯛꯆꯩ ꯑꯗꯨꯒ ꯈꯨꯝꯃꯤ ꯐꯨꯔꯛꯇꯦ ꯑꯩꯅ ꯂꯥꯟꯖꯔꯦ ꯍꯥꯏꯕꯗꯒꯤ ꯀꯩꯁꯨ ꯍꯥꯏꯔꯛꯇ꯭ꯔꯦ ꯑꯉꯥꯡꯒꯤ ꯁꯥꯏꯀꯜꯗꯣ ꯑꯍꯟꯕ ꯑꯃ ꯂꯩꯅꯕ ꯁꯦꯜ ꯄꯤꯔꯝꯃꯤ ꯁꯦꯜ ꯄꯥꯝꯗꯨꯅ ꯇꯧꯔꯤꯕꯅꯤ
lambi lamzauda hei khangde heite khangde macha singdu karigi thadokle lamdamsi sini nani khangnadre ikai ki leinadre sel tabu mamit na ubada sauna ngangli piaino machana chalubagi wafamdo kauthokre adubu meleina wafamdo thaidorei o pharine adudi nangna satlubaduna kari hairaklaba yaraklabro nupi machaduna bo yare ije aduda kaidoraba kari hairakliबनो नते तुकाति की थिरकप्रो उtlei पारै त होब्राबा अदुमना तौरबदिने थेमदुना अथुबदा पांथोकनबा तहौसी होटनौसी क्वेश्चन खरबदिने कनाना खंगबा मबुक अमु ओनखरबदे मचेगी वासिदा साउनिंगले असुकी मति अदुबो सावा पुमनमक फाजलदुना तौदे हराव याबिरे अदु चटपदि मामतोम चटके हाइरे मदुबो करम हाइने यागदोरिबनो वाई से हाइदुना मेले ममादे यिंगले पियाइनु वाई संबगुम हाइरे फारे चचरसनु मागे इसागा चटमिन हनबसु पामदे अखोइगी मिंग थीगनी तानिंगलक्त्रे ममागा मचेगना ngangnariba mayamse खाबा कैसु हाइरमदा चंख्रे ममा मचेनसो हाइना होई मेलेना ममादा मबुक्ति याम फबा जानिने नुपि मचादो फाबनी अदुगिदि यामना करीनो खंगदे ममा मचा सिना खनलिबा वाखलसे nga ki wakal khanbagum tawri melai mahakti haina topna thamkisi ngaglibadi piainu mahakni machin chatpini awang bathaki mahi tamlabi misakni adugu mahi tana yade haiba matang su achumbani piainu na khudam oirare imungda chatkriba wa khabana wakal da khanje nakhoi pumbu tapna aina wakal tahangani thamoyani bu lapthokna hanbagi laman khumlagani अदुबो आइगी माइकेदगी इचनगी थमोइदा मई अमुक हन चुख्ररोय ngaraang ta thengnakiba misakuna magidama wanglaba panjagum lepangam-laga aina karigi ngamloi matang chadrabasu thenglabasu thengna mahakidamak chingjagum lepkani tarubi nangsu namitta nacha uwa fangdabagi awawadu khangloko angangsu yokloi sagai sisu muthatkani नोंदारे मना तंबीरकपा लौसिंगना खाबा ngasidi mikap thokle nungshi laman khumge chapyungna lepkhre mama mache amadi magi nupida tapna awaba pirage chapyungna lepkhre migi awaba masak khangdaba makhoibo awaba do asum tobani khangan lage lepkhre mana changlubada tarubi phamduna wakhal khanbagi maongda lerammi tarubi ubada khaba sauningba pumbalot silaga mama noksinduna changsili kedore aigi nupi si wakhal waba male kai khalamino ai ubadagi sawa male adai chaloge hospital da doctor wari saruba kaisu doroi pakhat kanu nakoi gi se line da mamas oinana lakani hairaiba aduna wawe yade tarubi mapi ira cheli khaba gi khut paiduna da ai wakhal si hamwai kai karam tangna thoklibano wakhal sina lamba phangde sukha thajaba ngamde ai aduk cheksina leizaba mayam do arimba da tare chekta cheksila malasu sitna thoi haibado aingonda thoklare hoise khalura nova ibani gi laibak ta tamlambani khandose adui sharo wakhal nu ainwai ba khangadabani hakchang fana leigadabani nangi damak ai leisidi wani ngai leite karigi chano mathau tade ibani nushina na hingminaraga loire natrane da doctor na makhata na angang yawba ngamlaroi hairakpra singna haibiyo hairakte thajadraga ne nanga so mu chatse aigi mangda nangi waba maithong hangano dada wa hangese aibu senga nushirabadine yaw nushirabadi yagano ayage dada gi mittane nangi momon nokpa maithongdo punshi chupagi uhallo nangna nungshik nungzana na leibado ai yengba pamde nangi nungaiba haraubu uraga ai busu nungaina lehello harauna tarubi khababu konsenje khabusu tarubi bu konsenbe adubu saktamdi karino matawkhre sana kuramja idomja hau na kauduna dayal changli ningthem imung de ISTV discussion hour yinglammi
ꯇꯌꯥꯜꯅ ꯂꯥꯎꯕꯗꯨ ꯇꯥꯕꯗ ꯏꯍꯦ ꯅꯨꯃꯤꯗꯥꯡꯅꯤ ꯎꯔꯥꯎ ꯊꯔꯥꯎꯗ꯭ꯔꯕꯁꯨ ꯃꯔꯥꯛꯎ ꯀꯩꯗꯧꯕꯤꯒꯦ ꯇꯌꯥꯜ ꯅꯪꯕꯣ ꯈꯨꯔꯥꯝꯆꯥ ꯁꯨꯝ ꯍꯩꯅꯈꯤꯕꯗꯨꯗ ꯇꯧꯔꯤꯕꯅꯤꯗ ꯑꯩꯈꯣꯏ ꯁꯅꯥꯗꯤ ꯆꯥꯛꯁꯪꯗ ꯃꯃꯥꯒꯅꯦ ꯆꯥꯛ ꯊꯣꯡꯂꯤꯕꯅꯤ ꯀꯩꯅꯣ ꯃꯥꯕꯨ ꯃꯁꯥ ꯉꯝꯗꯦ ꯍꯥꯏꯈꯤꯗꯥꯏ ꯐꯔꯕ ꯍꯥꯏꯁꯤꯕꯣ ꯐꯔꯕꯅꯤ ꯍꯌꯦꯡꯗꯤ ꯍꯣꯁꯇꯦꯜꯗ ꯆꯪꯂꯅꯤ ꯍꯥꯏꯕꯅꯤ ꯑꯗꯨꯒꯤ ꯀꯔꯤ ꯀꯔꯤꯅꯣ ꯄꯨꯗꯧꯔꯤꯕ꯭ꯔꯥ ꯈꯪꯗꯦ ꯁꯦꯝꯕ ꯁꯥꯕ ꯌꯥꯝ ꯇꯧꯔꯤꯕꯅꯤ ꯌꯦꯟꯋꯣ ꯉꯥꯋꯣ ꯇꯥꯎꯕꯨ ꯇꯥꯎꯕ꯭ꯔꯥ ꯑꯃꯨꯛꯇꯣꯏꯕ ꯄꯨꯡꯂꯥꯡꯅꯤ ꯃꯃꯥꯅ ꯇꯧꯒꯦ ꯑꯩꯅ ꯇꯧꯒꯦꯒ ꯌꯥꯗꯦ ꯑꯩꯁꯨ ꯗꯤꯁꯀꯁꯟ ꯑꯋꯥꯔ ꯌꯦꯡꯂꯒꯦꯅ ꯊꯣꯔꯛꯂꯕ ꯑꯗꯨꯗꯤ ꯈꯨꯔꯥꯝꯆꯥ ꯆꯥꯛꯁꯪꯗ ꯂꯩꯔꯨꯕꯅ ꯐꯅꯤ ꯈꯗꯥꯡ ꯈꯔ ꯊꯥꯗꯔꯒ ꯑꯩꯈꯣꯏ ꯁꯅꯥꯒꯤꯗꯣ ꯆꯥꯊꯣꯛꯂꯨꯕ ꯌꯥꯅꯤ ꯅꯤꯡꯊꯦꯝꯅ ꯇꯌꯥꯜꯕꯨ ꯆꯩꯕꯣꯏ ꯀꯩꯕꯣꯏ ꯊꯤꯗ ꯃꯁꯤꯗꯤ ꯅꯨꯄꯤ ꯑꯉꯥꯡ ꯊꯤꯕꯩ ꯋꯥꯈꯜ ꯈꯟꯒꯦꯗꯤ ꯂꯩꯇꯦ ꯑꯉꯥꯡ ꯃꯆꯥ ꯁꯥꯔ ꯂꯩꯅꯦ ꯅꯪ ꯕꯕꯥ ꯆꯥꯛ ꯆꯥꯍꯧꯔꯕ꯭ꯔꯣ ꯆꯥꯛꯊꯪꯗ ꯆꯪꯂꯒꯦ ꯇꯧꯔꯝꯕ ꯇꯌꯥꯜ ꯅꯤꯡꯊꯦꯝꯒꯤ ꯃꯅꯥꯛ ꯐꯝꯊꯩ ꯑꯗꯨꯒ ꯀꯗꯥꯏꯗꯩ ꯆꯥꯕꯅꯣꯗ ꯉꯁꯥꯏ ꯊꯕꯛ ꯍꯜꯂꯛꯄꯗ ꯅꯦꯠꯋꯥꯛ ꯇꯞꯇꯥꯏ ꯀꯥꯔ ꯂꯥꯛꯄꯗꯩ ꯇꯨꯝꯈꯤꯕꯗꯨꯅ ꯍꯧꯖꯤꯛꯐꯥꯎ ꯍꯧꯒꯠꯍꯧꯗ꯭ꯔꯤ ꯑꯍꯤꯡꯗ ꯃꯤ ꯄꯨꯝꯕ ꯇꯨꯝꯍꯜꯂꯣꯏꯗꯧꯔꯤꯕꯅꯤ ꯀꯣꯏꯂꯥꯎ ꯂꯥꯎꯕꯗ ꯑꯩꯈꯣꯏ ꯏꯇꯩꯃꯁꯦ ꯐꯩꯌꯦ ꯑꯗꯨꯒꯤ ꯍꯥꯏꯔꯗꯤ ꯈꯨꯔꯥꯝꯆꯥ ꯑꯍꯤꯡꯗꯁꯨ ꯕꯕꯥꯅ ꯌꯦꯟꯁꯥꯡ ꯊꯣꯡꯍꯟꯕ ꯆꯥꯛ ꯊꯣꯡꯍꯟꯕ ꯁꯨꯛꯆꯥꯎ ꯍꯦꯛ ꯁꯥꯎꯗꯦ ꯄꯪꯅꯣꯛꯇ ꯅꯣꯛꯏ ꯏꯃꯥꯅ ꯊꯣꯡꯒꯦꯁꯨ ꯌꯥꯗꯦ ꯃꯧꯅ ꯊꯣꯡꯕ ꯆꯥꯗꯣꯏꯅꯤ ꯄꯤꯖꯅꯤꯡꯗ꯭ꯔ ꯇꯣꯛꯑꯣꯅ ꯁꯥꯎꯗꯣꯏꯕ ꯅꯌꯥꯝꯕꯗꯤ ꯅꯨꯄꯤ ꯊꯤꯕ ꯍꯩꯌꯦ ꯁꯤꯡꯉꯤ ꯅꯪꯅ ꯄꯨꯝꯁꯣꯏ ꯈꯪꯗꯦ ꯀꯃꯥꯏꯅ ꯇꯧꯕꯅꯣ ꯐꯩ ꯁꯥꯊꯤꯅ ꯃꯅꯝꯁꯨ ꯆꯨꯠꯅꯝꯃꯤ ꯏꯁ ꯍꯥꯎꯔꯅꯤꯍꯦ ꯀꯣꯊꯔꯦ ꯍꯥꯏꯔꯒ ꯆꯦꯟꯁꯤꯟꯒꯤ ꯆꯥꯛꯁꯪꯗ ꯅꯤꯡꯊꯦꯝꯁꯨ ꯍꯥꯏꯍꯧꯋꯤ ꯃꯁꯤꯗꯤ ꯑꯃꯨꯛ ꯂꯥꯎꯅꯔꯛꯂꯅꯤ ꯇꯌꯥꯜ ꯆꯥꯛꯁꯪꯒꯤ ꯊꯣꯡꯖꯤꯜꯗ ꯍꯦꯛ ꯂꯦꯞꯄꯒ ꯂꯥꯎꯒꯤ ꯍꯣꯠꯅꯔꯨꯏ ꯇꯝꯐꯥꯗꯨ ꯏꯜꯂꯤꯕ ꯐꯤꯖꯤꯅ ꯃꯄꯤ ꯇꯩꯊꯣꯛꯂꯝꯕꯗꯨ ꯎꯍꯧꯔꯦ ꯁꯅꯥꯊꯣꯏꯗꯤ ꯃꯗꯨ ꯎꯗꯦ ꯇꯨꯡ ꯑꯣꯟꯊꯣꯛꯇꯨꯅ ꯀꯔꯤꯒꯨꯝꯕ ꯑꯃ ꯀꯟꯅ ꯉꯧꯔꯤ ꯇꯦꯕꯜꯗꯁꯨ ꯃꯅꯤꯡ ꯐꯣꯡ ꯐꯣꯡ ꯁꯥꯅ ꯀꯥꯕ ꯃꯩꯊꯛꯇꯒꯤ ꯀꯣꯊꯔꯛꯄꯗ ꯉꯥꯏꯔꯤꯕ ꯌꯦꯟ ꯃꯈꯣꯡ ꯃꯔꯤꯟ ꯂꯩꯔꯤꯕꯗꯨ ꯎꯔꯦ ꯇꯌꯥꯜ ꯉꯥꯡꯁꯤꯟꯅꯗꯨꯅ ꯆꯪꯉꯤ ꯃꯅꯝꯒꯤ ꯍꯧꯔꯛꯐꯝ ꯁ꯭ꯋꯥꯏꯗ ꯂꯩꯔꯦ ꯇꯌꯥꯜ ꯃꯈꯣꯜ ꯇꯥꯕꯗ ꯁꯅꯥꯊꯣꯏꯗꯨ ꯅꯪꯍꯧꯔꯣꯏꯗꯧꯅ ꯃꯈꯣꯡ ꯃꯔꯤꯜ ꯌꯥꯎꯕ ꯄ꯭ꯂꯦꯠꯇꯣ ꯂꯣꯠꯁꯤꯟꯅꯕ ꯍꯣꯠꯅꯩ ꯇꯌꯥꯜꯁꯨ ꯃꯆꯜꯒ ꯆꯞ ꯍꯦꯛ ꯃꯥꯟꯅꯩ ꯄ꯭ꯂꯦꯠꯇꯨ ꯌꯥꯜꯂꯤ ꯁꯅꯥ ꯅꯪꯕꯨ ꯐꯠꯇ ꯇꯧꯅꯨꯀꯣ ꯈꯔ ꯆꯥꯒꯦꯕ ꯌꯥꯔꯣꯏ ꯍꯌꯦꯡ ꯍꯣꯁꯇꯦꯜ ꯄꯨꯅꯕꯅꯤ ꯏꯆꯟꯒ ꯑꯩꯒ ꯆꯥꯔꯨꯗꯣꯏꯅꯤ ꯍꯌꯦꯡ ꯌꯧꯔꯗꯤ ꯍꯥꯎꯔꯣꯏ ꯃꯤ ꯃꯥꯒꯤ ꯁꯔꯨꯛ ꯊꯝꯃꯣꯕ ꯇꯥꯃꯣꯆꯥ ꯀꯟꯅ ꯀꯧꯔꯛꯏ ꯈꯪꯄ꯭ꯔꯦꯛ ꯈꯪꯉꯤ ꯇꯌꯥꯜꯗꯣ ꯄ꯭ꯂꯦꯠꯇ ꯌꯥꯜꯂꯝꯕꯗꯣ ꯊꯥꯗꯣꯛꯏ ꯇꯝꯐꯥꯁꯨ ꯍꯥꯏꯔꯛꯏ ꯍꯩꯃꯥ ꯃꯃꯥꯒꯤ ꯁꯅꯥ ꯅꯪ ꯇꯥꯃꯣꯆꯥꯗ ꯑꯃ ꯄꯤꯖꯈ꯭ꯔꯣꯗꯅ ꯁꯅꯥꯊꯣꯏ ꯇꯞꯅ ꯃꯕꯨꯡ ꯃꯅꯥꯛꯇ ꯄ꯭ꯂꯦꯠ ꯑꯗꯨ ꯊꯝꯂꯒ ꯇꯥꯃꯣꯆꯥꯅ ꯆꯥꯅꯤꯡꯕꯝ ꯈꯜꯂꯣ ꯂꯣꯏꯅꯗꯤ ꯆꯥꯈꯤꯅꯨꯀꯣ ꯇꯌꯥꯜꯁꯨ ꯃꯈꯣꯡ ꯑꯃ ꯂꯧꯈꯠꯂꯤ ꯑꯗꯨꯒ ꯁꯤꯅ ꯌꯥꯔꯦꯗ ꯁꯅꯥꯊꯣꯏ ꯉꯧꯔꯤꯕꯗꯣ ꯑꯃꯨꯛ ꯃꯥꯏ ꯑꯣꯟꯁꯤꯟꯈ꯭ꯔꯦ ꯇꯌꯥꯜ ꯃꯄꯨꯛꯅꯤꯡ ꯅꯨꯡꯁꯤꯕꯒꯨꯝ ꯇꯧꯔꯛꯏ ꯄꯥꯏꯔꯤꯕ ꯌꯦꯟ ꯃꯈꯣꯡꯗꯣ ꯆꯥꯕ ꯉꯝꯗ꯭ꯔꯦ ꯃꯆꯜꯕꯨ ꯅꯨꯡꯁꯤꯅ ꯌꯦꯡꯂꯒ ꯀꯧꯔꯛꯏ ꯁꯅꯥ ꯀꯩ ꯍꯥꯏꯒꯦ ꯈꯥꯕꯩ ꯊꯥꯡꯒꯠꯂ ꯑꯣꯟꯊꯣꯔꯛꯏ ꯁꯅꯥꯊꯣꯏ ꯇꯌꯥꯜꯅ ꯃꯆꯟꯗ ꯍꯥꯏꯔꯤ ꯍꯣꯁꯇꯦꯜꯗ ꯂꯩꯔꯅꯣ ꯌꯨꯝꯗ ꯁꯨꯝ ꯂꯩꯔꯣꯗꯅ ꯅꯪ ꯂꯩꯇꯕꯗꯣ ꯅꯨꯡꯉꯥꯏꯇꯦ ꯇꯜꯂꯤ ꯅꯣꯏ ꯃꯌꯥꯝ ꯎꯅꯤꯡꯗꯦ ꯑꯇꯩ ꯎꯅꯤꯡꯗ꯭ꯔꯁꯨ ꯃꯁꯛ ꯐꯖꯕ ꯅꯕꯨꯡ ꯑꯩꯕꯨꯗꯤ ꯎꯅꯤꯡꯉꯨꯗ ꯌꯥꯝ ꯐꯖꯕ ꯁꯥꯏ ꯏꯊꯤ ꯊꯤꯈꯩ ꯑꯩꯈꯣꯏ ꯁꯥꯒꯩꯗ ꯈ꯭ꯋꯥꯏꯗꯒꯤ ꯊꯤꯔꯤꯕꯁꯦ ꯅꯪꯅꯤ ꯅꯪ ꯃꯕꯨꯡꯁꯤꯗꯕꯨ ꯑꯁꯨꯝ ꯍꯥꯏꯅ ꯃꯁꯤꯕꯨ ꯇꯝꯐꯥꯅ ꯍꯥꯏꯔꯤꯕꯗꯣ ꯑꯗꯣꯝꯗ ꯇꯌꯥꯜꯅ ꯈꯨꯝꯃꯤ ꯍꯥꯏꯖꯁꯅꯨ ꯏꯅꯣꯝꯆꯥ ꯑꯩꯅ ꯊꯤꯕ ꯃꯤ ꯑꯣꯏꯔꯝꯂꯗꯤ ꯁꯥꯎꯗꯧꯕ ꯊꯤꯗꯃꯤꯅ ꯁꯥꯎꯕꯤꯗꯦ ꯇꯥꯃꯣꯆꯥ ꯃꯁꯤ ꯃꯨꯟꯕ꯭ꯔꯥ ꯊꯨꯝ ꯅꯝꯕ꯭ꯔꯥ ꯌꯦꯡꯉꯨꯅꯦ ꯑꯩ ꯀꯥꯎꯈ꯭ꯔꯦꯕ ꯊꯨꯝ ꯊꯥꯛꯈ꯭ꯔꯕꯗꯣ ꯌꯦꯟꯁꯥꯡ ꯃꯇꯣꯝ ꯑꯃ ꯈꯥꯕꯩꯗ ꯍꯥꯞꯇꯨꯅ ꯄꯨꯊꯔꯛꯂꯒ ꯑꯁꯥꯕꯗꯣ ꯇꯌꯥꯜꯒꯤ ꯌꯥꯅꯨꯡꯗ ꯍꯥꯞꯆꯤꯜꯂꯤ ꯇꯌꯥꯜ ꯄꯨꯛ ꯍꯧꯒꯠꯂꯤ ꯍꯨꯍꯥ ꯀꯥꯝꯃꯤ ꯁꯥꯃꯟꯕꯗꯨꯗ ꯍꯩ ꯁꯤꯟꯅꯕ ꯇꯥꯔꯦꯅꯦ ꯅꯣꯏ ꯑꯅꯤꯕꯣ ꯀꯃꯥꯏꯅ ꯇꯧꯅꯤ ꯇꯝꯐꯥꯅ ꯂꯥꯎꯕꯅꯤ ꯅꯤꯡꯊꯦꯝꯁꯨ ꯇꯥꯔꯤꯕꯅꯤ ꯑꯗꯨꯕꯨ ꯃꯉꯛ ꯍꯥꯏꯗꯨꯅ ꯑꯗꯨꯝ ꯐꯝꯂꯤ ꯇꯥꯃꯣꯆꯥ ꯀꯩꯗꯧꯔꯒꯦ ꯑꯣꯊꯣꯔꯛꯑꯣ ꯍꯥꯏꯕꯅꯤ ꯃꯕꯨꯡꯗ ꯐ꯭ꯔꯤꯡ ꯆꯣꯡꯗꯨꯅ ꯐꯨꯖꯤꯜꯂꯤ ꯇꯌꯥꯜꯁꯨ ꯃꯇꯣꯡꯗꯣ ꯆꯥꯁꯤꯟꯈ꯭ꯔꯦ ꯑꯣꯊꯣꯔꯛꯇꯦ ꯃꯃꯥꯏ ꯃꯃꯤꯠꯇꯣ ꯉꯥꯛꯁꯪ ꯉꯥꯡꯂꯦ ꯁꯣꯔ ꯁꯥꯡꯅ ꯍꯣꯟꯊꯩ ꯑꯗꯨꯒ ꯑꯣꯀꯦ ꯏꯪꯒꯤ ꯇꯧꯗꯨꯅ ꯍꯥꯏꯔꯛꯏ ꯊꯨꯝ ꯃꯣꯔꯣꯛ ꯆꯞ ꯆꯥꯔꯦ ꯇꯟꯖꯩꯗ ꯅꯣꯏ ꯅꯕꯨꯡꯅ ꯆꯠꯁꯦ ꯑꯩꯗ ꯊꯣꯛꯆꯈ꯭ꯔꯒꯦ ꯇꯝꯐꯥ ꯐꯤꯖꯤꯅ ꯍꯨꯃꯥꯏ ꯍꯨꯝꯗꯨꯅ ꯆꯠꯈꯤꯒꯦ ꯇꯧꯏ ꯑꯗꯨꯕꯨ ꯍꯔꯥꯎ ꯂꯩꯔꯝꯕꯤ ꯁꯅꯥꯊꯣꯏꯗꯣ ꯐꯗ꯭ꯔꯥꯛ ꯇꯥꯗꯨꯅ ꯂꯩꯃꯥꯏꯗ ꯕꯣꯝ ꯇꯨꯊꯔꯛꯏ ꯁꯅꯥ